Hello everyone, welcome back to my YouTube channel. ꯃꯌꯥꯝ ꯄꯨꯝꯅꯃꯛꯄꯨ ꯇꯔꯥꯝꯅ ꯑꯣꯛꯆꯔꯤ꯫ ꯉꯁꯤꯗꯤ ꯕ꯭ꯔꯦꯛꯐꯥꯁꯇꯒꯤ ꯍꯧꯔꯦ, ꯑꯗꯨꯒ ꯉꯁꯤꯗꯤ ꯍꯟꯕꯒꯤ ꯚꯤꯗꯤꯑꯣ ꯑꯣꯏꯗꯣꯏꯅꯤ꯫ ꯍꯟꯕꯒ ꯅꯣꯡꯃ ꯃꯃꯥꯡꯒꯤ ꯚꯤꯗꯤꯑꯣꯒ ꯄꯨꯟꯅ ꯑꯗꯨꯝ ꯌꯦꯡꯃꯤꯟꯅꯔꯁꯦ ꯃꯌꯥꯝ꯫ ꯈꯥꯏꯗ꯭ꯔꯤ, ꯍꯩꯅꯧ ꯑꯃ ꯆꯥꯅꯤ, ꯂꯐꯣꯏꯁꯦ ꯆꯥꯅꯤ, ꯕ꯭ꯔꯦꯛꯐꯥꯁꯀꯤ ꯍꯩꯅꯧꯁꯦ ꯂꯩꯗꯣ ꯁꯦ ꯑꯣꯝꯃꯤꯅꯤ꯫ ꯑꯗꯣ ꯇꯤꯟꯗꯤ ꯆꯥꯏꯌꯦꯕꯀꯣ, ꯑꯗꯣ ꯊꯨꯝꯕꯗꯤ ꯈꯨꯊꯨꯝ ꯑꯃ ꯍꯩꯅꯧꯁꯦ꯫ ꯍꯥꯟꯅꯗꯤ ꯁꯪꯉꯤꯉꯩꯗꯗꯤ ꯑꯃꯐꯥꯎ ꯇꯤꯟ ꯆꯥꯗꯦ, ꯑꯗꯨꯒ ꯍꯧꯖꯤꯛꯇꯤ ꯇꯤꯟ ꯆꯥꯕꯗ ꯂꯣꯏꯔꯦ꯫ ꯑꯗꯨꯒ ꯑꯩꯗꯣ ꯁꯤ ꯆꯥꯕ ꯂꯣꯏꯔꯒ ꯏꯀꯥꯏꯊꯕꯤ ꯈꯔ ꯆꯞꯀꯦ꯫ ꯏꯀꯥꯏꯊꯕꯤ ꯀꯩꯅꯣ ꯇꯧꯒꯦ, ꯁꯣꯏꯒꯦ ꯁꯤ ꯁꯤꯡꯖꯨꯒꯤ꯫ ꯃꯀꯨ ꯈꯣꯛꯑꯒ ꯊꯝꯃꯦ ꯁꯤꯗ꯫ ꯆꯥꯕ ꯂꯣꯏꯔꯒ ꯀꯣꯟꯅ ꯇꯧꯔꯒꯦ ꯍꯥꯏꯅꯅꯦ꯫ ꯑꯗꯣ ꯕ꯭ꯔꯦꯛꯐꯥꯁꯀꯤꯁꯦ ꯆꯥꯔꯒꯦ ꯃꯌꯥꯝ꯫ ꯃꯌꯥꯝ, ꯅꯍꯥꯟꯒꯤ ꯂꯐꯣꯏꯗꯨꯁꯨ ꯌꯦꯡꯉꯣ꯫ ꯑꯗꯣ ꯂꯐꯣꯏꯁꯦ ꯃꯨꯜꯂꯦ ꯐꯖꯅ꯫ ꯁꯣꯔꯤ ꯑꯍꯨꯝꯅꯤ ꯂꯩꯔꯤꯁꯦ꯫ ꯁꯤꯗ ꯑꯃ, ꯑꯅꯤ ꯂꯩꯔꯦ, ꯁꯤꯗ ꯑꯃ ꯂꯩꯔꯦ꯫ ꯌꯦꯡꯉꯣ ꯑꯗꯨ꯫ ꯂꯐꯣꯏꯁꯦ ꯌꯥꯝꯅꯗꯤ ꯊꯨꯝꯃꯤ, ꯍꯥꯎꯋꯦꯕ꯫ ꯑꯗꯣ ꯖꯍꯥꯖꯤꯗꯤ ꯅꯠꯇꯦ꯫ ꯑꯗꯨꯒ ꯁꯤꯒꯤ ꯂꯐꯣꯏꯁꯦ ꯃꯤꯁꯨ ꯆꯥꯕꯤꯅꯕ ꯌꯥꯝ ꯂꯩꯇꯦꯕꯀꯣ꯫ ꯌꯣꯟꯕ꯭ꯔꯁꯨ ꯌꯣꯟꯗꯦ꯫ ꯄꯄꯥꯗ ꯑꯩꯅ ꯃꯤꯉꯣꯟꯗ ꯑꯗꯨꯝ ꯄꯤꯊꯣꯛꯈ꯭ꯔꯣ ꯍꯥꯏꯁꯨ ꯑꯗꯨꯁꯨ ꯌꯥꯗꯦ꯫ ꯍꯥꯏꯗꯤ ꯑꯗꯨꯝ ꯉꯥꯗ ꯄꯤꯖꯅꯤ ꯍꯥꯏ꯫ ꯑꯩꯈꯣꯏ ꯃꯔꯤ ꯃꯇꯥ ꯑꯗꯨꯝ ꯈꯔ, ꯑꯩꯈꯣꯏ ꯈꯔ ꯄꯤꯔꯒꯅꯦ ꯑꯗꯨꯝ ꯀꯩꯅꯣ ꯇꯧꯕꯒꯤꯅꯤ꯫ ꯄꯄꯥ ꯍꯣꯏ ꯌꯥꯝꯁꯨ ꯆꯥꯗꯦ, ꯑꯗꯨꯝ ꯆꯥꯅꯕ ꯈꯔ ꯑꯃ ꯑꯅꯤꯈꯛ ꯆꯥꯔꯒ ꯉꯥꯗ ꯑꯗꯨꯝ ꯄꯤꯖꯔꯅꯤ ꯍꯥꯏꯅ ꯍꯥꯏꯔꯤꯁꯤꯅꯤ꯫ ꯍꯥꯏꯗꯤ ꯑꯩꯈꯣꯏꯒꯤ ꯑꯅꯛꯄꯗ ꯂꯩꯕ, ꯑꯩꯈꯣꯏ ꯑꯦꯔꯤꯌꯥꯗ ꯂꯩꯕ ꯑꯩꯒꯤ ꯁꯕꯁꯀ꯭ꯔꯥꯏꯕꯔꯁꯤꯡ ꯂꯩꯔꯗꯤ ꯑꯗꯨꯝ ꯂꯥꯛꯄꯤꯌꯨ꯫ ꯑꯗꯨꯝ ꯑꯩꯈꯣꯏꯗꯤ ꯀꯁꯥꯔꯗꯩꯅꯤꯀꯣ, ꯕꯣꯟꯇ꯭ꯔꯥꯄꯨꯔꯗ꯫ ꯑꯗꯨꯒ ꯁꯤ ꯆꯥꯔꯥꯁꯨ ꯌꯥꯝꯅ ꯂꯩ꯫ ꯑꯗ ꯃꯤꯉꯣꯟꯗꯁꯨ ꯑꯗꯨꯝ ꯆꯥꯔꯥꯗꯤ ꯑꯗꯨꯝ ꯄꯤꯕ ꯌꯥꯎꯔꯦ꯫ ꯑꯗꯣ ꯌꯨꯝꯗꯁꯨ ꯂꯤꯡꯊꯣꯛꯑꯦ꯫ ꯌꯨꯝꯗꯁꯨ ꯃꯌꯥꯝ ꯂꯤꯡꯊꯣꯛꯅ ꯊꯥꯗꯅ ꯂꯩꯔꯕꯅꯦꯕ꯫ ꯑꯗꯣ ꯑꯗꯨꯝ ꯄꯄꯥꯅꯗꯤ ꯑꯗꯨꯝ ꯆꯥꯔꯥꯁꯨ ꯑꯗꯨꯝ ꯂꯧꯕ ꯌꯥꯏꯌꯦꯅ ꯍꯥꯏꯌꯦꯕ꯫ ꯂꯐꯣꯏꯁꯨ ꯍꯧꯖꯤꯛ ꯍꯧꯖꯤꯛ ꯁꯣꯔꯤ ꯑꯍꯨꯝ ꯃꯨꯟꯅ ꯂꯩꯔꯦ꯫ ꯁꯦ ꯆꯥꯕꯤꯅꯕꯗꯤ ꯂꯩꯇꯦ꯫ ꯑꯁꯦ ꯄꯄꯥꯗ ꯑꯩꯅ ꯍꯪꯕꯕꯨ ꯁꯦ ꯉꯥꯗ ꯄꯤꯖꯅꯤ ꯍꯥꯏꯅ ꯍꯥꯏꯔꯤ꯫ ꯄꯨꯈ꯭ꯔꯤꯗ ꯉꯥ ꯃꯌꯥꯝ ꯂꯩꯕ, ꯑꯗꯨꯒ ꯆꯥꯖꯅꯤ ꯍꯥꯏ꯫ ꯑꯗꯣ ꯑꯗꯨꯝ ꯃꯇꯥ ꯆꯥꯅ ꯑꯗꯨꯝ ꯃꯤꯅꯒ ꯑꯗꯨꯝ ꯑꯩꯈꯣꯏꯒꯤ ꯃꯣꯏ ꯑꯃꯨꯛꯇ ꯄꯨꯂꯞ ꯄꯨꯂꯞ ꯂꯧꯕꯗꯣ, ꯀꯩꯅꯣꯅ, ꯊꯦꯀꯥ ꯀꯥꯡꯕꯨ ꯂꯥꯛꯑꯗꯤ ꯑꯗꯨꯝ ꯃꯣꯏꯅ ꯑꯗꯨꯝ ꯂꯧꯋꯦꯕ꯫ ꯑꯗꯨꯝ ꯍꯣꯡ ꯍꯣꯡꯅ ꯑꯗꯨꯝ ꯃꯣꯏꯅ ꯑꯗꯨꯝ ꯆꯪꯉꯛꯄ ꯇꯥꯔꯗꯤ ꯄꯤꯊꯣꯛꯑꯦ ꯍꯥꯏꯅ ꯑꯗꯨꯃꯥꯏꯅ ꯍꯥꯏ꯫ ꯑꯦꯅꯤ ꯄꯥꯅꯥ ꯑꯣꯏꯒꯦꯔꯥ, ꯌꯨꯕꯤ ꯑꯣꯏꯒꯦꯔꯥ, ꯂꯐꯣꯏ ꯑꯣꯏꯒꯦꯔꯥ, ꯅꯠꯇ꯭ꯔꯅꯦ, ꯃꯌꯥꯝꯗꯣ ꯂꯩꯕꯅꯤꯅ ꯃꯣꯏꯅ ꯍꯦꯛ ꯆꯪꯉꯛꯄꯗ ꯃꯇꯥ ꯆꯥꯔꯗꯤ ꯑꯗꯨꯝ ꯄꯨꯈꯤ ꯍꯥꯏ, ꯑꯗꯨꯝ ꯄꯤꯈꯤꯅ ꯍꯥꯏꯌꯦꯕ꯫ ꯑꯗꯨꯒ ꯑꯌꯣꯟꯅꯅ ꯌꯣꯟꯕꯗꯤ ꯂꯩꯇꯕꯅꯤꯅꯅꯦ, ꯑꯗꯨꯝ ꯂꯩꯔꯦꯁꯦ꯫ ꯃꯨꯜꯂꯦ ꯐꯖꯅ ꯁꯤꯁꯦ꯫ ꯊꯨꯝꯕꯗꯤ ꯐꯖꯅ ꯊꯨꯝꯕꯅꯦ ꯁꯦ ꯂꯐꯣꯏꯁꯦ꯫ ꯆꯥꯕꯗꯤ ꯉꯝꯗꯦꯕꯀꯣ, ꯑꯅꯤ ꯑꯍꯨꯝꯈꯛ ꯆꯥꯕꯗ ꯆꯥꯛ ꯂꯥꯝꯃꯦꯅ ꯆꯥꯕꯗ ꯃꯕꯨꯛ ꯑꯗꯨꯝ ꯊꯟꯒꯠꯂꯦ ꯍꯥꯏꯁꯤꯅꯦ꯫ ꯍꯥꯎꯕꯗꯤ ꯐꯖꯅ ꯍꯥꯎꯋꯦ꯫ ꯑꯗꯨꯒ ꯃꯌꯥꯝ, ꯏꯃꯥꯒ ꯏꯄꯥꯒꯅ ꯃꯆꯥꯅꯨꯄꯤꯁꯦ ꯆꯠꯈꯤꯗꯣꯔꯦ ꯍꯥꯏꯅ ꯄꯤꯖꯅꯤꯡꯃꯟꯈꯤꯅ ꯇꯧꯔꯤꯁꯤꯡꯁꯦ ꯌꯦꯡꯉꯨꯅꯦ꯫ ꯑꯗꯣ ꯅꯣꯡ ꯃꯃꯥꯡꯗꯒꯤꯁꯨ ꯑꯗꯨꯝ ꯍꯧꯔꯦ ꯊꯧꯔꯥꯡ ꯇꯧꯕ, ꯑꯗꯨꯒꯤ ꯑꯗꯨꯝ ꯑꯩꯅ ꯚꯤꯗꯤꯑꯣꯁꯤꯁꯨ ꯁꯨꯝ ꯂꯧꯁꯤꯜꯍꯧꯕꯅꯦꯕ꯫ ꯑꯗꯣ ꯋꯦꯗꯔꯁꯤꯁꯨ ꯉꯁꯤ ꯐꯖꯩ꯫ ꯌꯥꯝ ꯄꯪꯀꯨꯏ ꯀꯨꯏꯅ ꯂꯩꯕ ꯌꯥꯔꯔꯣꯏ, ꯍꯜꯂꯝꯗꯥꯏ ꯌꯧꯔꯦ꯫ ꯑꯗꯨꯒ ꯁꯤꯁꯤꯅ ꯄꯄꯥꯒ ꯃꯃꯥꯒꯅ ꯑꯩꯁꯦ ꯍꯟꯕꯗ ꯍꯥꯞꯅꯕꯒꯤ ꯍꯥꯏꯗꯅꯅꯦ ꯇꯧꯔꯤꯁꯤ ꯌꯦꯡꯉꯨ꯫ ꯏꯀꯥꯏꯊꯕꯤ, ꯏꯀꯥꯏꯊꯕꯤꯁꯨ ꯍꯥꯎꯔꯅꯤꯌꯦ, ꯑꯗꯩ ꯂꯣꯇꯥꯁꯤꯁꯨ꯫ ꯑꯗ ꯍꯌꯦꯡꯁꯨ ꯈꯔꯒ ꯃꯟꯒꯅꯤ ꯑꯩ ꯌꯨꯝꯗꯒꯤ꯫ ꯁꯦꯁꯤꯒ ꯂꯩꯔꯦ꯫ ꯑꯩꯈꯣꯏ ꯅꯨꯡꯇꯤꯒꯤ ꯑꯌꯨꯛ ꯈꯨꯗꯤꯡꯒꯤ ꯁꯪꯒꯣꯝ ꯂꯧꯋꯦꯕ꯫ ꯁꯪꯒꯣꯝ ꯂꯧꯕꯗꯣ ꯃꯃꯥꯅ, ꯑꯩꯗꯤ ꯈꯪꯗꯦ, ꯅꯨꯃꯤꯠ ꯅꯤꯅꯤ ꯃꯃꯥꯡꯗꯒꯤ ꯁꯪꯒꯣꯝꯁꯦ ꯁꯤꯒ ꯁꯪꯒꯣꯝ ꯐꯝꯕ ꯄꯤꯛ ꯊꯜꯂꯝꯃꯦꯅꯦ ꯃꯃꯥ꯫ ꯑꯗꯨꯗꯨꯅꯦ ꯁꯤꯁꯦ꯫ ꯀꯩ ꯅꯨꯃꯤꯠꯇꯩ ꯐꯝꯍꯜꯂꯤꯅꯣ ꯁꯤꯕꯣ? ꯅꯍꯥꯟꯗꯒꯤ? ꯉꯔꯥꯡ ꯃꯊꯪ ꯅꯍꯥꯟꯗꯒꯤ ꯅꯨꯃꯤꯠ ꯅꯤꯅꯤ ꯐꯖꯅ ꯐꯝꯍꯜꯂꯦ꯫ ꯌꯦꯡꯉꯨ, ꯑꯣꯈꯥꯛ ꯆꯥꯝꯃꯦꯅꯦ꯫ ꯁꯪꯒꯣꯝ ꯐꯝꯕꯁꯦ ꯅꯤꯛ ꯅꯤꯛ ꯂꯥꯎꯔꯦ꯫ ꯃꯌꯥꯝ ꯗꯣꯏ ꯄꯥꯝꯕꯁꯤꯡꯒꯤ꯫ ꯑꯗꯣ ꯑꯩꯇꯕꯨꯗꯤ ꯊꯋꯥꯏ ꯇꯥꯅ ꯄꯥꯝꯖꯗꯦꯀꯣ, ꯃꯅꯝꯁꯦ ꯉꯝꯗꯦꯕ ꯑꯩ꯫ ꯀꯩꯅꯣ ꯇꯧꯋꯤ, ꯑꯍꯥꯟꯕ ꯅꯍꯥꯟꯃꯨꯛ ꯑꯃ ꯂꯩꯁꯥꯔꯤꯉꯩꯗ ꯇ꯭ꯔꯥꯏ ꯇꯧꯒꯦꯅ ꯇꯧꯔꯨꯕꯗ ꯄꯨꯔꯥ ꯊꯨꯛ ꯊꯨꯛ ꯂꯥꯎꯗꯅꯅꯦ, ꯑꯣꯒꯗꯩ ꯇꯧꯔꯨꯔꯦ, ꯍꯩꯅꯗꯦ꯫ ꯑꯗꯣ ꯑꯗꯨꯝ ꯑꯩꯈꯣꯏ ꯄꯄꯥ ꯌꯥꯝ ꯄꯥꯝꯃꯤ ꯑꯥꯗ, ꯄꯄꯥ ꯌꯥꯝ ꯄꯥꯝꯕꯒꯤꯅꯤꯁꯦ ꯇꯧꯔꯤꯁꯦ꯫ ꯍꯟꯗꯣꯔꯦ ꯍꯥꯏꯗꯅ ꯃꯃꯥꯒ ꯄꯄꯥꯒꯅ ꯄꯥꯝꯕꯤꯗꯒꯤ ꯃꯜꯂꯛꯄ, ꯑꯩꯈꯣꯏ ꯄꯥꯝꯕꯤꯗꯒꯤ ꯑꯗꯨꯝ ꯔꯥꯡꯁꯦ ꯄꯥꯏꯔꯒ ꯆꯠꯂꯒ ꯃꯜꯂꯛꯄꯅꯦꯕ ꯃꯃꯥꯅ꯫ ꯔꯥꯡ ꯑꯆꯧꯕ ꯑꯃ ꯑꯅꯥꯝꯕꯤ ꯍꯦꯛꯂꯦ ꯑꯗꯨ꯫ ꯃꯌꯥꯝ, ꯑꯩꯅ ꯍꯥꯏꯗꯨꯅꯤ, ꯑꯩꯗꯤ ꯑꯅꯥꯝꯕꯤ ꯂꯣꯇꯥ ꯀꯔꯤ ꯀꯔꯤ ꯄꯥꯟ ꯑꯅꯥꯝꯕ ꯄꯣꯠꯁꯤꯡꯁꯦ ꯄꯥꯝꯖꯩ ꯍꯥꯏꯗꯣ꯫ ꯑꯗꯣ ꯁꯤꯒ ꯂꯩꯔꯦ ꯑꯗꯨ ꯑꯅꯥꯝꯕꯤ꯫ ꯅꯍꯥꯟꯈꯩꯗꯤ ꯑꯃ ꯑꯃ ꯃꯌꯥꯝ ꯆꯥꯕꯅꯤ, ꯑꯅꯥꯝꯕꯤ ꯆꯥꯕꯩ ꯃꯇꯝꯒ ꯂꯩꯇꯦ꯫ ꯑꯗꯣ ꯃꯃꯥꯅ ꯑꯂꯩꯕꯉꯩ ꯂꯣꯏ ꯍꯦꯛꯇꯣꯛꯑꯦꯁꯦ, ꯑꯆꯣꯡꯕꯉꯩ꯫ ꯑꯗꯣ ꯁꯤꯗ ꯂꯩꯔꯦ, ꯔꯥꯡ ꯑꯆꯧꯕ ꯑꯃ ꯂꯩꯔꯦ ꯁꯤꯗ꯫ ꯑꯗꯨꯒ ꯀꯩꯅꯣꯗ, ꯄꯥꯝꯕꯤꯗ ꯑꯣꯏꯅ, ꯄꯥꯝꯕꯤꯗꯒꯤꯅꯤ ꯂꯣꯏꯅ꯫ ꯁꯤꯅ ꯀꯩꯅꯣ ꯂꯩꯔꯦ, ꯂꯦꯕꯨ ꯂꯩꯔꯦ꯫ ꯂꯦꯕꯨꯁꯨ ꯃꯨꯜꯂꯦ ꯍꯥꯏꯗꯨꯅꯤ, ꯑꯃꯨꯛ ꯈꯔ ꯈꯔ ꯉꯥꯡꯂꯤ ꯉꯥꯡꯂꯤ ꯇꯧꯔꯛꯏꯁꯦ ꯎꯔꯕ ꯃꯌꯥꯝ? ꯁꯨꯃꯥꯏꯅ ꯇꯧꯔꯛꯑꯦ꯫ ꯂꯦꯕꯨꯁꯦ ꯐꯅ ꯌꯥꯝꯅꯁꯨ ꯆꯥꯔꯦ, ꯃꯤꯉꯣꯟꯗꯁꯨ ꯑꯗꯨꯝ ꯐꯅ ꯌꯥꯝꯅ ꯄꯤꯖꯔꯕꯅꯦꯕ꯫ ꯑꯗꯨꯝ ꯄꯥꯝꯕꯤꯗ ꯍꯧꯖꯤꯛꯁꯨ ꯑꯗꯨꯝ ꯈꯔ ꯂꯩ꯫ ꯃꯣꯔꯣꯛꯁꯨ ꯑꯉꯥꯡꯕ ꯈꯜꯂꯒ ꯍꯦꯛꯂꯛꯏꯗꯣ꯫ ꯃꯌꯥꯝ ꯌꯦꯡꯉꯨꯅꯦ ꯁꯦ꯫ ꯑꯁꯤꯁꯦ ꯑꯩꯈꯣꯏꯒꯤ ꯀꯩꯅꯣ, ꯉꯥꯔꯤ ꯑꯁꯨꯕ ꯍꯥꯏꯅꯕ꯭ꯔꯥ ꯀꯔꯤ ꯍꯥꯏ? ꯑꯩꯈꯣꯏ ꯎꯇꯣꯡꯉꯥ ꯍꯥꯏꯅꯩ ꯑꯩꯈꯣꯏ ꯁꯤꯗꯗꯤꯀꯣ꯫ ꯎꯇꯣꯡꯉꯥ ꯑꯁꯨꯕꯅꯦꯕ, ꯌꯨꯝꯗ ꯁꯨꯕ꯫ ꯑꯗꯣ ꯑꯩꯈꯣꯏ ꯁꯤꯗ ꯅꯍꯥꯟꯗꯒꯤ ꯑꯩꯅ ꯏꯔꯣꯟꯕ ꯆꯥꯕ, ꯖꯍꯥ ꯁꯤꯡꯖꯨ ꯆꯥꯕ, ꯑꯦꯅꯤ ꯑꯃꯦꯠꯄꯤ ꯖꯍꯥ ꯆꯥꯕꯗꯣ ꯑꯩꯅ ꯁꯤꯇꯃ ꯆꯥꯕꯗꯣ ꯃꯅꯝ ꯅꯨꯡꯁꯤꯅ ꯍꯥꯎꯋꯦꯕ ꯌꯥꯝꯅ꯫ ꯃꯅꯝꯗꯨꯗ ꯇꯥꯕꯗꯅꯦ ꯍꯥꯏꯗꯤ ꯄꯨꯔꯥ ꯆꯥꯅꯤꯡꯕꯅ ꯂꯣꯏꯌꯦꯕ꯫ ꯑꯗꯨꯗꯨꯅ ꯄꯄꯥ ꯍꯣꯏꯅ, ꯑꯩ ꯄꯥꯝꯖꯕꯗꯨꯒ ꯄꯄꯥ ꯍꯣꯏꯅ ꯍꯥꯏꯗꯅꯅꯦ, ꯁꯤꯁꯦ ꯀꯦꯖꯤ ꯑꯃꯈꯛ ꯍꯥꯏꯅ ꯁꯤꯁꯦ ꯄꯨꯅꯕꯒꯦꯅ ꯇꯧꯔꯤꯕ꯫ ꯑꯥꯗꯁꯨ ꯆꯥꯅ ꯌꯦꯟꯅꯕꯅ ꯁꯤꯒ ꯍꯥꯞꯄꯤꯁꯦ ꯀꯥꯡꯍꯨ ꯃꯅꯝ ꯐꯖꯅ ꯅꯝꯃꯦꯕ, ꯀꯥꯡꯍꯨꯁꯤꯡ ꯍꯥꯞꯄꯒ ꯐꯖꯅ ꯁꯨꯕꯅꯦ꯫ ꯑꯗꯣ ꯑꯩꯈꯣꯏꯒꯤ ꯉꯝꯍꯥꯏ ꯂꯩꯇ꯭ꯔꯅꯦ, ꯉꯝꯍꯥꯏ ꯉꯥꯛꯇ ꯑꯣꯏꯗꯣꯏꯅꯦ ꯁꯦ, ꯄꯨꯊꯤ ꯌꯥꯎꯗꯦ ꯁꯤ ꯉꯥꯁꯦ, ꯉꯝꯍꯥꯏ ꯉꯥꯛꯇꯅꯦ꯫ ꯑꯗꯣ ꯁꯤ ꯂꯩꯔꯦ꯫ ꯍꯥꯎꯔꯦ ꯐꯖꯅ꯫ ꯃꯌꯥꯝꯁꯤ ꯆꯥꯅꯤꯡꯉꯁꯨ ꯃꯌꯥꯝ ꯍꯥꯏꯔꯛꯑꯣ, ꯑꯩꯈꯣꯏ ꯁꯤꯗꯩꯁꯤꯗ ꯑꯗꯨꯝ ꯍꯥꯏꯔꯒ ꯐꯪꯒꯅꯤ꯫ ꯃꯃꯥ ꯄꯄꯥꯗ ꯑꯗꯨꯝ ꯍꯥꯏꯔꯒ ꯐꯪꯒꯅꯦꯕꯀꯣ꯫ ꯍꯥꯏꯗꯤ ꯑꯩꯈꯣꯏ ꯌꯨꯝꯗ ꯌꯣꯜꯂꯤ ꯅꯠꯇꯦꯍꯦ, ꯃꯤꯉꯣꯟꯗ ꯍꯥꯏꯔꯒꯅꯦ, ꯑꯗꯨꯒ ꯂꯩꯕꯅꯦꯕ꯫ ꯀꯦꯖꯤꯗ ꯀꯌꯥ ꯀꯌꯥꯅꯣ ꯑꯗꯨꯗꯤ ꯑꯩꯁꯨ ꯌꯥꯝ ꯈꯪꯗ꯭ꯔꯦ꯫ ꯑꯗꯣ ꯃꯃꯥ ꯄꯄꯥꯅ ꯍꯥꯏꯔꯒ ꯄꯨꯔꯛꯄꯅꯤꯅ꯫ ꯁꯤꯗ ꯀꯥꯡꯍꯨ ꯂꯩꯔꯦ, ꯑꯗꯨ ꯌꯨꯝꯗꯒꯤ ꯄꯄꯥꯅ ꯇꯥꯜꯂꯛꯄ꯫ ꯑꯩꯈꯣꯏ ꯌꯨꯝꯒꯤ ꯀꯥꯡꯍꯨꯅꯦ, ꯑꯗꯨꯝ ꯃꯐꯝ ꯑꯅꯤꯗ ꯊꯥꯏꯌꯦꯕ, ꯑꯗꯨꯝ ꯐꯖꯩ꯫ ꯑꯗꯣ ꯍꯥꯏꯐꯦꯠ ꯌꯥꯝ ꯇꯥꯟꯊꯣꯔꯛꯑꯦꯁꯦ, ꯀꯨꯏꯅ ꯊꯝꯃꯒ ꯀꯟꯁꯤꯟꯕꯅꯦ꯫ ꯑꯩꯅ ꯄꯄꯥꯗ ꯈꯤꯇꯪꯇ ꯄꯨꯈꯤꯒꯦ ꯍꯥꯏꯕ, ꯑꯗꯣ ꯐꯅ ꯌꯥꯝ ꯇꯥꯜꯂꯛꯑꯦ꯫ ꯑꯗꯣ ꯁꯤꯁꯦ ꯀꯥꯡꯍꯨꯁꯦ ꯃꯆꯦꯠ ꯃꯆꯦꯠꯇꯪ ꯆꯥꯕꯅꯤꯅꯅꯦ, ꯀꯨꯏꯅ ꯊꯝꯃꯒ ꯃꯥꯁꯦ ꯀꯟꯕ ꯍꯦꯟꯕꯅꯦꯕ꯫ ꯍꯥꯎꯗꯤ ꯍꯥꯎꯕꯅꯦ꯫ ꯃꯌꯥꯝꯗꯤ ꯀꯥꯡꯍꯨꯁꯦ ꯀꯃꯥꯏ ꯀꯃꯥꯏꯅ ꯆꯥꯅꯩ ꯑꯗꯨꯁꯨ ꯍꯥꯏꯔꯛꯑꯣ, ꯇ꯭ꯔꯥꯏ ꯇꯧꯔꯨꯒꯦ ꯑꯥꯗ ꯆꯠꯂꯒ꯫ ꯑꯗꯣ ꯁꯤꯗ ꯂꯩꯔꯦ꯫ ꯌꯦꯡꯉꯨꯅꯦ ꯁꯪꯒꯣꯝ ꯑꯐꯝꯕꯗꯣ꯫ ꯍꯧꯖꯤꯛ ꯍꯥꯟꯗꯣꯔꯦ ꯁꯤ ꯁꯪꯒꯣꯝ ꯑꯐꯝꯕꯁꯦ, ꯈꯨꯌꯥꯝ ꯑꯃ ꯑꯣꯏꯔꯦ꯫ ꯂꯤꯇꯔ ꯀꯌꯥ ꯑꯣꯏꯗꯣꯏꯅꯣ ꯁꯤꯕꯣ? ꯁꯪꯒꯣꯝ ꯂꯤꯇꯔ ꯃꯃꯥ ꯀꯌꯥꯃꯨꯛꯀ ꯑꯣꯏꯅꯤ? ꯁꯤꯗ? ꯂꯤꯇꯔ 2ꯃꯨꯛ ꯑꯣꯏꯒꯗ꯭ꯔꯥ ꯈꯪꯗꯦ꯫ ꯂꯤꯇꯔ 2 ꯍꯦꯟꯒꯗꯧ ꯃꯥꯜꯂꯤ ꯑꯩꯗꯤ꯫ ꯏꯁ, ꯃꯌꯥꯝ ꯁꯪꯒꯣꯝ ꯐꯝꯕ ꯗꯣꯏ ꯄꯥꯝꯕ ꯃꯤꯒꯤꯗꯤ ꯌꯦꯡꯉꯣ ꯑꯗꯨ꯫ ꯑꯩꯒꯤ ꯑꯣꯏꯅꯗꯤ ꯇꯝꯗ꯭ꯔꯤ꯫ ꯑꯩ ꯑꯃꯨꯔꯛ ꯇ꯭ꯔꯥꯏ ꯇꯧꯔꯨꯔꯦ, ꯑꯣꯗꯩ ꯇꯧꯔꯨꯔꯦ, ꯃꯅꯝꯁꯦ ꯉꯝꯗꯦꯕ꯫ ꯍꯩꯅꯗꯦ꯫ ꯑꯗꯣ ꯌꯦꯡꯒꯅꯤ ꯍꯧꯖꯤꯛ ꯀꯣꯟꯅ ꯌꯨꯝꯗ ꯆꯠꯂꯒꯅꯦ, ꯆꯥꯃꯁ ꯑꯃ ꯑꯅꯤꯈꯛ ꯊꯛꯑ ꯇꯦꯁ ꯇꯧꯕ ꯍꯥꯏꯗꯨꯅꯤ꯫ ꯍꯧꯖꯤꯛ ꯍꯥꯞꯆꯟꯗꯣꯔꯦ꯫ ꯃꯃꯥꯅ ꯁꯦ ꯗꯕꯥꯁꯦ ꯐꯖꯅ ꯐꯦꯡꯗꯣꯛꯑꯦ, ꯁꯤ ꯗꯕꯥꯁꯤꯗ ꯍꯥꯞꯇꯣꯔꯦ꯫ ꯏꯁ, ꯆꯞ ꯆꯥꯔꯦ ꯇꯧꯔꯤꯁꯦ꯫ ꯁꯤꯗ ꯎꯇꯣꯡ ꯉꯥꯗꯣ ꯂꯩꯔꯦ, ꯑꯗꯨ ꯗꯕꯥꯗ ꯁꯨꯔ ꯁꯨꯔ ꯍꯥꯞꯆꯤꯜꯂꯤꯕ ꯃꯥꯅ꯫ ꯍꯥꯏꯐꯦꯠꯇꯤ ꯌꯥꯝꯃꯦ, ꯑꯗꯨ ꯁꯨꯃꯨꯛꯀ ꯑꯣꯏꯔꯦ꯫ ꯑꯗꯣ ꯍꯩꯅꯕ꯭ꯔꯥ ꯌꯦꯡꯍꯟꯒꯅꯤ꯫ ꯑꯩꯗꯤ ꯌꯥꯝ ꯄꯥꯝꯃꯦ, ꯁꯤꯗ ꯅꯨꯡꯇꯤꯒꯤ ꯆꯥꯕꯅꯤꯅꯅꯦ, ꯁꯤ ꯅꯠꯇ꯭ꯔꯗꯤ ꯆꯥꯅꯤꯡꯉꯛꯇ꯭ꯔꯦ꯫ ꯃꯅꯝꯁꯦ ꯅꯨꯡꯁꯤꯕꯅ, ꯀꯥꯡꯍꯧꯁꯤꯡ ꯂꯣꯏꯅ ꯁꯨꯅ ꯍꯥꯞꯄꯅꯤꯅꯅꯦ꯫ ꯑꯗꯣ ꯁꯦ ꯑꯥꯗ ꯑꯃꯨꯛ ꯃꯃꯥ ꯍꯣꯏ ꯑꯍꯟꯁꯤꯡ, ꯄꯄꯥ, ꯃꯃꯥ, ꯑꯩꯈꯣꯏ ꯑꯍꯟꯁꯤꯡ, ꯄꯄꯟ, ꯃꯥꯟꯙꯧ ꯃꯌꯥꯝ ꯍꯩꯅꯕ꯭ꯔꯥ ꯍꯥꯏꯅ ꯑꯥꯗ ꯑꯃꯨꯛ ꯌꯦꯡꯍꯜꯂꯒꯦ꯫ ꯁꯤ ꯂꯩꯔꯦ꯫ ꯃꯌꯥꯝ ꯌꯦꯡꯉꯨꯅꯦ, ꯍꯩꯅꯧꯁꯦ ꯍꯥꯎꯗꯤ ꯌꯥꯝ ꯍꯥꯎꯋꯦ ꯍꯥꯏꯕꯨꯅꯦ, ꯇꯤꯟ ꯌꯥꯝ ꯆꯥꯏꯌꯦꯕ꯫ ꯑꯗꯨꯁꯦ ꯄꯨꯝꯅꯃꯛ ꯇꯤꯟ ꯆꯥꯏ꯫ ꯑꯁꯤ ꯇꯧꯔꯤꯁꯤ ꯌꯦꯡꯉꯨꯁꯦ꯫ ꯁꯤꯁꯨ ꯍꯨꯠꯂꯤꯁꯦ ꯎꯔꯕꯁꯦ? ꯍꯥꯎꯗꯤ ꯍꯥꯎꯋꯤ, ꯑꯗꯨꯒ ꯃꯆꯦꯠ ꯃꯆꯦꯠꯇꯅꯤ ꯐꯪꯗꯕ꯫ ꯇꯤꯟ ꯌꯥꯝ ꯆꯥꯒꯜꯂꯦꯕ꯫ ꯈꯥꯏꯕ ꯈꯨꯗꯤꯡꯒꯤꯅꯦ ꯇꯤꯟ ꯉꯥꯛꯇꯅꯤ꯫ ꯑꯗꯣ ꯑꯁꯤꯁꯨ ꯇꯤꯟ ꯆꯥꯏ ꯌꯦꯡꯉꯨ꯫ ꯀꯛꯊꯠꯅ ꯃꯌꯥꯝ ꯂꯪꯊꯣꯛꯈ꯭ꯔꯕꯅꯤ, ꯑꯗꯨꯃꯛꯇꯁꯨ ꯇꯤꯟ ꯆꯥꯏ ꯎꯔꯕꯁꯦ? ꯁꯣꯝꯗꯁꯨ ꯇꯤꯟ ꯆꯥꯏ, ꯁꯣꯝꯗꯁꯨ ꯆꯥꯏ꯫ ꯁꯤꯅꯤ꯫ ꯍꯩꯅꯧꯁꯦ ꯂꯧꯐꯝꯗꯤ ꯈꯪꯗ꯭ꯔꯦ꯫ ꯄꯄꯥꯅ ꯍꯥꯏꯕ ꯃꯊꯪꯗꯗꯤ ꯇꯤꯟ ꯆꯥꯗꯅꯕ ꯇꯧꯅꯤ ꯍꯥꯏ꯫ ꯍꯟꯗꯛꯀꯤ ꯄꯥꯜꯂꯤꯁꯦ ꯇꯤꯟ ꯌꯥꯝ ꯆꯥꯏ꯫ ꯑꯁ, ꯂꯐꯣꯏ ꯀꯛꯄ ꯍꯧꯔꯦ ꯃꯌꯥꯝ꯫ ꯁꯤꯁꯦ ꯂꯐꯣꯏꯁꯦ ꯀꯛꯂꯛꯑꯦ꯫ ꯂꯐꯥꯡꯁꯦ ꯃꯨꯟꯗꯤ ꯐꯖꯅ ꯃꯨꯜꯂꯦꯕ, ꯈꯪꯉꯕ? ꯑꯗꯨꯁꯨ ꯆꯥꯕꯤꯅꯕꯗꯣ ꯆꯥꯗ꯭ꯔꯗꯤꯅꯦ ꯄꯨꯝꯅ ꯍꯨꯟꯗꯣꯛꯇꯣꯏꯕ, ꯑꯗꯣ ꯄꯥꯝꯃꯨꯔꯤꯕ꯫ ꯑꯅꯤ, ꯃꯔꯤ, ꯇꯔꯨꯛ, ꯅꯤꯄꯥꯜ, 10, 12, 14, 16, 18, 20, 21, 23꯫ 23ꯅꯦ ꯁꯤ ꯂꯐꯥꯡꯁꯦ, 23 ꯌꯥꯎꯋꯦ꯫ ꯁꯤ ꯌꯥꯝ ꯐꯖꯔꯦ, ꯈ꯭ꯋꯥꯏ ꯃꯊꯛꯀꯤ ꯂꯐꯥꯡ ꯑꯆꯧꯕꯗꯨꯅꯤ꯫ ꯑꯗꯩ ꯁꯤ ꯑꯅꯤꯁꯤꯗꯤ ꯆꯪ ꯇꯥꯏꯌꯦꯕ, ꯁꯤꯅ ꯑꯃꯨꯛ ꯈꯔ ꯑꯄꯤꯛꯄꯗ ꯂꯥꯛꯑꯦ꯫ ꯑꯗꯣ ꯑꯁꯤ ꯑꯅꯤꯁꯦ ꯆꯪ ꯇꯥꯏ, ꯂꯥꯏꯗ ꯀꯠꯄ ꯌꯥꯔꯅꯤ꯫ ꯑꯁꯤꯁꯦ ꯄꯨꯔꯒꯦ, ꯃꯃꯥꯅ ꯁꯤ ꯄꯨꯈꯣ ꯍꯥꯏ꯫ ꯑꯗꯣ ꯑꯩ ꯂꯥꯏꯗ ꯀꯠꯄ ꯌꯥꯔꯅꯤ ꯍꯥꯏꯕꯗꯣ ꯐꯖꯩꯌꯦꯕ꯫ ꯑꯅꯤꯃꯛ ꯆꯪꯅꯤ ꯄꯨꯔꯥ꯫ ꯑꯗꯩ ꯁꯤ ꯑꯍꯨꯝꯃꯛꯅꯤ ꯑꯗꯨꯝ ꯂꯥꯏ ꯀꯠꯂꯒ ꯆꯥꯕ ꯍꯥꯏꯗꯨꯅꯤ꯫ ꯑꯗꯩ ꯑꯁꯤꯁꯤꯗꯤ ꯆꯪ ꯇꯥꯗ꯭ꯔꯦ, ꯑꯗꯨꯒ 23 ꯄꯥꯜꯂꯤ꯫ ꯃꯌꯥꯝ, ꯂꯐꯣꯏꯁꯦ ꯌꯥꯝ ꯑꯍꯥꯎꯕꯤ ꯖꯥꯠꯅꯤ, ꯊꯨꯝꯁꯨ ꯊꯨꯝꯕꯅ ꯂꯣꯏ, ꯑꯗꯨꯒꯅꯦ ꯑꯩꯈꯣꯏꯒꯤ ꯃꯄ꯭ꯔꯥꯡ ꯅꯞ ꯅꯞ ꯂꯥꯎꯕꯤ ꯃꯌꯥꯗ ꯅꯞꯁꯟꯕꯤꯗꯣ ꯑꯗꯨ ꯑꯣꯏꯗꯦꯕꯀꯣ꯫ ꯑꯗꯨꯗꯨꯒꯤ ꯑꯗꯨꯝ ꯃꯌꯥꯝ, ꯑꯩꯗꯤ ꯑꯗꯨꯝ ꯍꯥꯏꯖꯔꯤꯁꯤꯅꯦ, ꯑꯩꯈꯣꯏ ꯌꯨꯝꯁꯤꯗꯤ ꯕꯣꯟꯇ꯭ꯔꯥꯄꯨꯔꯗꯅꯤ, ꯑꯗꯨꯝ ꯃꯌꯥꯝꯅ ꯍꯥꯏꯔꯁꯨ ꯑꯗꯨꯝ ꯈꯪꯉꯅꯤ꯫ ꯑꯩꯈꯣꯏ ꯃꯃꯥ ꯄꯄꯥꯁꯨ ꯃꯁꯛ ꯈꯪꯉꯤ, ꯑꯗꯨꯝ ꯂꯐꯣꯏꯒꯤ ꯆꯥꯔꯥꯁꯨ ꯃꯌꯥꯝ ꯂꯩ, ꯂꯧꯕ ꯂꯥꯛꯄ ꯌꯥꯅꯦꯕꯀꯣ, ꯑꯗꯨꯝ ꯃꯃꯥ ꯄꯄꯥꯗ ꯑꯗꯨꯝ ꯍꯥꯏꯔꯒ ꯐꯪꯒꯅꯤ꯫ ꯑꯗꯨꯒ ꯑꯗꯨꯝ ꯂꯩꯔꯤ ꯄꯣꯠ ꯆꯩꯁꯤꯡꯁꯤꯅꯤꯅꯀꯣ, ꯁꯤꯒꯗꯤ ꯑꯩꯈꯣꯏꯁꯨ ꯃꯤ ꯂꯤꯛꯏ, ꯆꯥꯕꯤꯅꯕꯁꯨ ꯑꯗꯨ ꯌꯥꯝ ꯂꯩꯇꯦꯕ꯫ ꯉꯥꯗ ꯄꯤꯖꯗꯣꯏꯅꯤꯁꯦ ꯄꯠꯂꯒ꯫ ꯆꯥꯕꯉꯩ ꯈꯔ ꯆꯥꯈ꯭ꯔꯒ ꯃꯤꯗ ꯈꯔ ꯄꯤꯔꯒꯅꯦ, ꯄꯤꯖꯔꯒ ꯑꯂꯦꯝꯕꯗꯨꯗꯤ ꯉꯝꯗꯕꯗꯨꯗꯤ ꯑꯗꯨꯝ ꯉꯥꯗ ꯇꯥꯔꯅꯤ꯫ ꯑꯁ, ꯉꯥꯏꯈꯣ, ꯆꯥꯛ ꯑꯃꯨꯛ ꯆꯥ ꯌꯥꯔꯔꯣꯏ, ꯂꯐꯣꯏ ꯑꯍꯨꯝ ꯆꯥꯈ꯭ꯔꯗꯨꯗꯤ꯫ ꯂꯐꯣꯏꯁꯦ ꯂꯐꯥꯡ ꯑꯅꯤꯇꯪ ꯄꯨꯒꯦ ꯍꯥꯏꯔꯒ ꯃꯃꯥꯅ ꯇꯧꯔꯤꯁꯦ ꯌꯦꯡꯉꯨ꯫ ꯂꯐꯣꯏꯁꯦ ꯗꯨꯝ ꯀꯛ, ꯗꯨꯝ ꯀꯛ, ꯂꯐꯣꯏꯁꯦ ꯂꯐꯥꯡ ꯃꯉꯥ ꯁꯨꯔꯦꯁꯦ꯫ ꯃꯔꯤꯈꯛꯁꯤꯅ ꯌꯨꯝꯒꯤꯅꯤ꯫ ꯁꯦ, ꯑꯁꯤꯁꯨ, ꯁꯤꯁꯨ, ꯑꯁꯤ ꯃꯔꯤꯁꯦ ꯌꯨꯝꯒꯤ ꯖꯍꯥꯖꯤ ꯃꯥꯟꯕꯤ ꯍꯥꯏꯒꯗ꯭ꯔꯥ ꯈꯪꯗꯦ, ꯑꯗꯣ ꯀꯣꯝꯕꯣꯗꯤꯌꯥꯒꯤ ꯂꯐꯣꯏꯅꯤ ꯍꯥꯏꯕꯗꯨꯅꯦ꯫ ꯑꯗꯩ ꯑꯁꯤꯁꯤꯅ ꯕꯖꯥꯔꯗꯩ ꯂꯩꯔꯛꯏꯅꯦꯁꯦ, ꯆꯝꯄꯥ ꯀꯣꯂꯥ꯫ ꯑꯩ ꯂꯩꯔꯛꯇ꯭ꯔꯁꯨ ꯌꯥꯔꯦ ꯍꯥꯏꯕꯁꯦ꯫ ꯁꯣꯝꯗꯁꯨ ꯌꯨꯝꯗꯩ ꯆꯪ ꯊꯣꯛꯄꯁꯨ ꯂꯩꯔꯦ꯫ ꯆꯥꯕꯤꯅꯕ ꯂꯩꯇꯅꯅꯦ ꯃꯥꯡꯕ꯭ꯔꯥ ꯈꯪꯗꯦ ꯑꯩꯈꯣꯏ ꯑꯥꯗꯁꯨ꯫ ꯁꯤꯗꯅ ꯄꯅꯥ ꯂꯩꯔꯦ ꯑꯗꯨ꯫ ꯄꯅꯥꯁꯦ ꯃꯊꯛ ꯀꯥꯈꯠꯂ ꯍꯦꯛꯅꯕ ꯃꯤ ꯂꯩꯇꯦꯕꯀꯣ꯫ ꯉꯝꯗꯦꯕ ꯀꯅꯥꯝ ꯀꯥꯈꯠꯂꯒ ꯍꯦꯛꯄ꯫ ꯑꯗꯣ ꯑꯁꯤꯁꯦ ꯃꯈꯥꯗꯒꯤ ꯑꯗꯨꯝ ꯀꯥꯇꯤꯅ ꯈꯔ ꯆꯞꯄꯤꯅꯤ꯫ ꯑꯗꯨꯝ ꯆꯤꯌꯥꯔ ꯊꯥꯔꯦ꯫ ꯆꯤꯌꯥꯔꯒꯤ ꯃꯊꯛꯇ ꯑꯃꯨꯛ ꯇꯨꯜ ꯂꯣꯡꯈꯠꯂꯒꯅꯦ, ꯂꯥꯝꯕ ꯐꯪꯕ ꯈꯔꯇꯅꯦ ꯂꯥꯝꯃꯤꯁꯦ, ꯉꯝꯗꯦꯕꯀꯣ꯫ ꯑꯗꯣ ꯁꯤꯒꯗꯤ ꯑꯗꯨꯝ ꯑꯩꯈꯣꯏ ꯄꯅꯥ ꯃꯀꯣꯏꯗ ꯊꯥꯔꯤꯁꯦ, ꯄꯅꯥꯁꯦ ꯑꯗꯨꯝ ꯑꯩꯈꯣꯏꯒꯤ ꯃꯌꯥꯡꯁꯤꯡ ꯑꯗꯨꯝ ꯂꯥꯛꯄ ꯂꯩꯅꯀꯣ, ꯊꯕꯛ ꯃꯣꯏ ꯄꯅꯥ ꯂꯧꯕꯒꯤꯁꯨ ꯂꯥꯛꯄ ꯌꯥꯎꯏ꯫ ꯑꯗꯨꯅ ꯃꯣꯏꯅ ꯂꯥꯛꯄꯗ ꯅꯣꯡ ꯐꯥꯗꯣꯛꯀ ꯂꯣꯏ ꯄꯥꯝꯕꯤ ꯄꯨꯝꯅꯃꯛꯁꯦ ꯀꯥꯔꯒꯅꯦ ꯂꯣꯏ ꯀꯣꯂꯣꯝ ꯇꯧꯊꯣꯛꯄꯤꯔꯝꯕ, ꯂꯣꯏꯅ ꯁꯦꯝꯃ ꯈꯣꯠꯂꯒ ꯇꯧꯕ, ꯑꯗꯨꯒ ꯃꯅꯥꯁꯤꯡꯗꯨꯁꯨ ꯃꯣꯏꯅ ꯂꯣꯏ ꯄꯨꯔꯒ ꯆꯠꯄ ꯑꯗꯨꯃꯥꯏꯅ ꯇꯧꯋꯦꯕ꯫ ꯑꯗꯩ ꯄꯄꯥ ꯃꯃꯥꯗꯤ ꯑꯅꯤꯃꯛꯁꯨ ꯀ꯭ꯋꯥꯁꯨ ꯆꯥꯗꯦ, ꯑꯗꯨꯅ ꯑꯗꯨꯝ ꯂꯩꯖꯕ ꯍꯥꯏꯗꯨꯅꯤꯀꯣ꯫ ꯑꯗꯨꯝ ꯊꯥꯕꯒꯤ ꯄꯥꯝꯕꯒꯤ ꯑꯗꯨꯝ ꯊꯥꯖꯤꯟꯕ ꯐꯖꯕꯒꯤꯅꯦ꯫ ꯑꯗꯣ ꯁꯤꯗ ꯂꯩꯔꯦ꯫ ꯁꯤꯁꯦ ꯃꯃꯥꯒ ꯏꯕꯥꯅꯤ ꯆꯪꯅ ꯂꯥꯝꯕ ꯐꯪꯕ ꯈꯔꯗꯣ ꯑꯗꯨꯝ ꯂꯥꯝꯃꯨꯔꯤꯅꯤ꯫ ꯑꯗꯨꯝ ꯍꯥꯏꯐꯦꯠꯇꯤ ꯌꯥꯝꯃꯦ, ꯈꯨꯌꯥꯝ ꯑꯃ ꯑꯣꯏꯔꯦ꯫ ꯑꯗꯨ ꯄꯅꯥ ꯉꯥꯛꯇꯅꯤ, ꯄꯅꯥ ꯉꯥꯛꯇ ꯂꯣꯏꯔꯦ꯫ ꯃꯌꯥꯝꯁꯨ ꯍꯥꯏꯗꯤ ꯑꯄꯥꯛꯄ ꯃꯌꯥꯝ ꯎꯏꯌꯦꯕꯀꯣ, ꯉꯝꯗꯦ, ꯂꯥꯝ ꯐꯪꯗꯦ ꯇꯧꯗꯣꯔꯤ꯫ ꯑꯗꯒꯤ ꯋꯥꯅ ꯂꯥꯝꯃꯒ ꯍꯦꯛꯄ ꯈꯪꯗꯦ, ꯋꯥꯅ ꯃꯁꯥ ꯊꯨꯗꯦꯛꯑꯒ ꯍꯦꯛꯄ ꯈꯪꯗꯦ, ꯑꯗꯨꯗꯣ ꯄꯅꯥ ꯌꯥꯝ ꯁꯣꯛꯏꯅ ꯍꯥꯏꯌꯦꯕ꯫ ꯑꯗꯣ ꯍꯥꯟꯅꯗꯤ ꯈꯪꯗꯕꯅꯤꯅ ꯑꯗꯨꯃꯥꯏꯅ ꯂꯥꯝꯃ ꯂꯥꯝꯃꯒ ꯍꯦꯛꯑꯝꯃꯤ, ꯄꯪꯍꯦꯛꯇ ꯍꯦꯛꯑꯝꯃꯦꯕ ꯑꯩꯈꯣꯏꯅ ꯈꯪꯗꯕꯅꯤꯅ꯫ ꯑꯗꯣ ꯃꯣꯏꯅ ꯑꯗꯨꯃꯥꯏꯅ ꯍꯥꯏꯕꯗꯒꯤꯗꯤ ꯍꯧꯖꯤꯛꯇꯤ ꯍꯦꯛꯇ꯭ꯔꯦ꯫ ꯁꯤꯗ ꯂꯩꯔꯦ꯫ ꯃꯌꯥꯝ ꯑꯁꯤꯅ ꯏꯄꯥꯝ ꯂꯝꯗꯝ ꯊꯥꯗꯣꯛꯂꯝꯗꯥꯏꯒꯤ ꯊꯥꯗꯣꯛꯂꯛꯑꯦ ꯍꯥꯏꯗꯨꯅꯤ꯫ ꯂꯝꯕꯤꯒꯤ ꯚ꯭ꯌꯨ ꯑꯩꯈꯣꯏ ꯑꯗꯨꯝ ꯂꯧꯔ ꯂꯧꯔꯒ ꯂꯥꯛꯑꯦ꯫ ꯁꯤꯅ ꯑꯩꯈꯣꯏꯒꯤ ꯙꯔꯃꯤꯒꯤ ꯊꯣꯡꯒꯤ ꯏꯁꯤꯡꯁꯨ ꯍꯥꯏꯐꯦꯠ ꯍꯦꯜꯂꯝꯃꯦꯕ, ꯑꯗꯨꯗꯣ ꯑꯗꯨꯝ ꯑꯩꯅ ꯃꯇꯦꯛ ꯃꯇꯦꯛ ꯂꯧꯔꯛꯄꯒꯤꯅꯦ꯫ ꯑꯗꯣ ꯀꯩꯀꯩ ꯇꯧꯕ ꯐꯖꯅ ꯀꯨꯞꯅ ꯚꯤꯗꯤꯑꯣꯁꯦ ꯌꯥꯝ ꯁꯥꯡꯅꯗꯤ ꯂꯧꯕꯗꯣ ꯉꯝꯗ꯭ꯔꯦ꯫ ꯑꯗꯨꯝ ꯌꯨꯝꯗꯒꯤ ꯂꯥꯏꯅꯤꯡꯊꯧ ꯈꯨꯔꯝꯃꯛꯑꯦ, ꯂꯥꯏꯅꯤꯡꯊꯧ ꯂꯩꯃꯔꯦꯟ ꯈꯨꯔꯝꯃꯛꯑꯒ, ꯃꯃꯥ ꯄꯄꯥ ꯈꯨꯔꯝꯃꯒ ꯊꯣꯛꯂꯛꯄ ꯚꯤꯗꯤꯑꯣ ꯑꯃꯐꯥꯎ ꯇꯧꯗ꯭ꯔꯦꯕ꯫ ꯑꯗꯨꯝ ꯃꯇꯦꯛ ꯃꯇꯦꯛ ꯑꯩꯈꯣꯏꯒꯤ ꯂꯝꯕꯤꯗꯣ ꯂꯧꯔ ꯂꯥꯛꯑꯦ, ꯚ꯭ꯌꯨꯗꯣ ꯃꯇꯦꯛ ꯃꯇꯦꯛ ꯇꯧꯅ꯫ ꯌꯧꯔꯛꯄꯒ ꯄꯄꯥ ꯍꯥꯟꯅ ꯎꯅꯤ ꯌꯦꯡꯉꯨ꯫ ꯄꯄꯥ! ꯇꯧꯔꯤꯁꯦ ꯌꯦꯡꯉꯨ꯫ ꯇꯧꯔꯤꯁꯦ ꯌꯦꯡꯉꯨꯅꯦ꯫ ꯂꯥꯛꯄꯒ ꯄꯄꯥ ꯍꯥꯟꯅ ꯎꯔꯤꯁꯦ ꯌꯦꯡꯉꯨ, ꯃꯦꯗꯤꯂꯦꯟ ꯃꯅꯥꯛꯁꯤꯒ ꯃꯥ꯫ ꯌꯦꯡꯉꯨꯁꯦ, ꯊꯤꯟꯗꯣꯔꯛꯏꯅꯤ꯫ ꯃꯊꯪ, ꯃꯊꯪ꯫ ꯍꯧꯖꯤꯛ ꯀꯩꯅꯣ ꯏꯕꯦꯝꯃ꯫ ꯈꯪꯉꯕ? ꯉꯁꯤꯗꯩ ꯇꯣꯛꯑꯒꯦ ꯇꯧꯏꯕ, ꯃꯃꯥ꯫ ꯌꯥꯗꯦ ꯈꯔ꯫ ꯏꯅꯦ, ꯁꯨꯛ ꯆꯥꯎ ꯈꯛ ꯑꯩꯈꯣꯏ ꯎꯔꯦ꯫